ꯅꯨꯡꯉꯥꯏꯕꯤꯔꯤ ꯃꯌꯥꯝ, ꯉꯁꯤ ꯚꯤꯗꯤꯑꯣ ꯍꯧꯖꯔꯛꯑꯒꯦ꯫ ꯑꯩꯈꯣꯏ ꯉꯁꯤ ꯚꯤꯗꯤꯑꯣꯁꯤꯗꯤ ꯑꯩꯈꯣꯏꯒꯤ ꯑꯣꯏꯕ ꯋꯥꯔꯤꯅꯤ꯫ ꯑꯗꯣ ꯀꯃꯥꯏꯅ ꯇꯧꯏ, ꯀꯩꯗꯧꯏ ꯃꯌꯥꯝꯒꯤ ꯚꯦꯂꯦꯟꯇꯥꯏꯟꯁ ꯗꯦ ꯅꯨꯃꯤꯠꯇ, ꯑꯗꯣ ꯍꯣꯔꯦꯟ ꯀꯃꯦꯟꯇ ꯁꯤꯌꯔ ꯇꯧꯔꯝꯃꯣ, ꯑꯩꯁꯨ ꯃꯌꯥꯝꯒꯤ ꯋꯥꯔꯤ ꯈꯔ ꯈꯪꯅꯕ꯫ ꯚꯤꯗꯤꯑꯣ ꯍꯧꯖꯔꯛꯑꯒꯦ꯫ ꯈ꯭ꯋꯥꯏ ꯐꯥꯔꯁꯇ ꯑꯩꯈꯣꯏ ꯄꯤꯖꯥ ꯍꯠꯇ ꯍꯥꯟꯅ ꯆꯪꯉꯦ꯫ ꯑꯗꯨꯒꯤ ꯚꯤꯗꯤꯑꯣ ꯑꯗꯨꯗ ꯇꯧꯕ ꯃꯌꯥꯝꯗꯣ ꯌꯦꯡꯃꯤꯟꯅꯔꯁꯤ ꯍꯥꯟꯅ꯫ ꯃꯌꯥꯝ ꯌꯦꯡꯕꯤꯌꯨ꯫ ꯀꯅꯥ ꯀꯅꯥꯅꯣ ꯁꯤ ꯂꯩꯁꯦ? ꯌꯥ! ꯁꯤ ꯀꯩꯅꯣ? ꯁꯤ ꯀꯩꯅꯣ? ꯁꯤ ꯀꯩ ꯀꯧꯒꯦꯕ? ꯑꯩ ꯍꯥꯏꯕ ꯇꯜꯂꯦꯌꯣ꯫ ꯁꯤ ꯀꯩ ꯀꯧꯒꯦ? ꯁꯦ, ꯁꯦ꯫ ꯑꯩ ꯁꯥꯟꯅꯄꯣꯠ ꯉꯁꯥꯏ ꯀꯦꯔꯝꯕꯗꯣ ꯂꯣꯏ ꯍꯥꯞꯆꯤꯟꯈ꯭ꯔꯦ꯫ ꯀꯩꯅꯣ? ꯀꯥꯔꯟ ꯂꯩꯁꯤꯁꯨ꯫ ꯌꯥꯔꯦ, ꯁꯤꯗ ꯑꯗꯨꯝ ꯂꯩꯖꯈ꯭ꯔꯦ ꯀꯩꯅꯣ ꯀꯣꯜꯂꯒ꯫ ꯁꯦ, ꯁꯤ ꯀꯅꯥ ꯆꯥꯅꯤ? ꯁꯤ ꯀꯅꯥ ꯆꯥꯅꯤ? ꯄꯣꯛꯑꯦ, ꯄꯣꯛꯑꯦ꯫ Very hot, very hot, very hot ꯑꯣꯏꯔꯤꯌꯦ, ꯑꯗꯨꯒꯤꯅꯦ꯫ ꯃꯥ ꯄꯣꯛꯑꯦꯅ ꯍꯥꯏꯖꯟꯅꯔꯦ ꯑꯗꯨꯁꯨ꯫ ꯄꯤꯖꯥ ꯍꯠꯇꯒꯤ ꯊꯣꯛꯂꯛꯑꯒ ꯑꯩꯈꯣꯏꯁꯦ ꯂꯣꯡ ꯗ꯭ꯔꯥꯏꯚ ꯑꯃ ꯆꯠꯂꯁꯤ, ꯑꯗꯨꯒ ꯂꯟꯆ ꯆꯥꯁꯦ ꯍꯥꯏꯕꯒꯤ ꯄ꯭ꯂꯥꯟꯅꯤ꯫ ꯂꯣꯡ ꯗ꯭ꯔꯥꯏꯚꯁꯦ ꯀꯗꯥꯏ ꯆꯠꯁꯤꯒꯦꯅ ꯈꯟꯅꯕꯗ ꯃꯣꯏꯔꯥꯡꯂꯣꯝ ꯆꯠꯄꯩ ꯑꯃꯨꯛ ꯈꯟꯅꯕ, ꯑꯗꯣ ꯃꯣꯏꯔꯥꯡꯗ ꯄꯨꯡ 1ꯃꯨꯛ ꯆꯪꯉꯨꯔꯒ ꯑꯃꯨꯛ ꯍꯜꯂꯛ ꯄꯨꯡ 2 ꯆꯪꯉꯅꯤ, ꯑꯗꯨ ꯑꯣꯏꯔꯒꯗꯤ ꯂꯟꯆꯇꯣ ꯈꯔ ꯊꯦꯡꯉꯅꯤꯅꯀꯣ꯫ ꯀꯩꯅꯣ, ꯑꯩꯈꯣꯏꯅ ꯄꯤꯖꯥ ꯍꯠꯇꯩ ꯗꯥꯏꯔꯦꯛ ꯊꯣꯛꯑꯒ ꯂꯟꯆ ꯆꯥꯕꯁꯨ ꯑꯃꯨꯛ ꯊꯨꯝ ꯉꯟꯃꯟꯕ, ꯑꯗꯨꯅ ꯂꯣꯡ ꯗ꯭ꯔꯥꯏꯚ ꯑꯃ ꯆꯠꯁꯦꯅ ꯇꯧꯔꯒ ꯑꯩꯈꯣꯏꯁꯦ ꯄꯂꯦꯜ ꯂꯣꯝꯗ ꯑꯣꯏꯅ ꯆꯠꯂꯦ꯫ ꯄꯂꯦꯜꯁꯦ ꯆꯞ ꯃꯥꯟꯅꯅꯕꯨꯗꯤ ꯂꯥꯞꯄꯦ ꯀꯩꯅꯣꯒ, ꯃꯣꯏꯔꯥꯡꯒ ꯄꯂꯦꯜ ꯌꯧꯕꯒꯀꯣ꯫ ꯑꯗꯣ ꯄꯂꯦꯜ ꯂꯣꯝꯅ ꯂꯝꯕꯤꯗꯣ ꯌꯥꯝ ꯅꯨꯡꯉꯥꯏꯕ ꯍꯦꯟꯕꯅꯤꯅ ꯑꯗꯣꯝꯗ ꯑꯣꯏꯅ ꯌꯥꯝ ꯅꯨꯡꯉꯥꯏꯅ ꯆꯠꯂꯦ꯫ ꯍꯪꯒꯥꯝ ꯃꯄꯥꯜ ꯃꯌꯥꯝ ꯑꯃꯁꯨ ꯎꯔꯛꯑꯦ, ꯌꯥꯝ ꯅꯨꯡꯉꯥꯏ꯫ ꯂꯣꯡ ꯗ꯭ꯔꯥꯏꯚ ꯆꯠꯄꯗ ꯌꯥꯝ ꯅꯨꯡꯉꯥꯏꯕ ꯃꯐꯝ ꯑꯣꯏ꯫ ꯑꯗꯣ ꯆꯤꯡꯒꯤ ꯂꯝꯕꯤꯗꯨꯃꯗꯤ ꯑꯩꯈꯣꯏ ꯊꯧꯗꯅ ꯍꯜꯂꯛꯑꯦ, ꯑꯗꯨ ꯑꯃꯨꯛ ꯌꯦꯡꯃꯤꯟꯅꯔꯁꯤ ꯃꯌꯥꯝ꯫ ꯁꯨꯝ ꯁꯨꯝ ꯊꯧꯔꯛꯄꯗ ꯑꯩꯈꯣꯏ ꯄꯂꯦꯜ ꯌꯧꯔꯦ꯫ SBS football turf, ꯈꯣꯄꯤꯅꯣꯡ, ꯃꯣꯜꯅꯣꯏ ꯑꯦꯔꯤꯌꯥ, ꯄꯂꯦꯜ ꯍꯥꯏ꯫ ꯑꯗꯣ ꯍꯧꯖꯤꯛ ꯍꯜꯂꯅꯤ꯫ ꯑꯩꯈꯣꯏ ꯍꯧꯖꯤꯛ ꯂꯟꯆ ꯇꯧꯗ꯭ꯔꯤ, ꯂꯟꯆ ꯇꯧꯕ ꯆꯠꯂꯦ꯫ ꯉꯁꯥꯏ ꯕ꯭ꯔꯦꯛꯐꯥꯁ ꯇꯧꯔꯒ ꯂꯣꯡ ꯗ꯭ꯔꯥꯏꯚ ꯂꯥꯛꯁꯦꯅ ꯂꯥꯛꯄꯅꯦ꯫ ꯆꯤꯡ ꯃꯊꯛꯇꯤ ꯊꯧꯒꯠꯀꯦ ꯇꯧꯕꯅꯦ, ꯑꯗꯣ ꯊꯧꯔꯔꯣꯏ, ꯆꯥꯛ ꯂꯥꯝꯃꯦ꯫ ꯍꯜꯂꯅꯤ ꯍꯧꯖꯤꯛ꯫ ꯀꯛꯆꯤꯡ ꯊꯧꯒꯦꯅ ꯈꯜꯂꯝꯃꯤꯔꯣ? ꯑꯩꯈꯣꯏ ꯏꯝꯐꯥꯜ ꯍꯣꯇꯦꯜꯗ ꯆꯪꯉꯦ꯫ ꯏꯝꯐꯥꯜ ꯍꯣꯇꯦꯜꯗ ꯑꯆꯥꯄꯣꯠ ꯃꯌꯥꯝ ꯑꯣꯔꯗꯔ ꯇꯧꯔꯦ꯫ ꯑꯗꯨꯒꯤ ꯄꯥꯔꯠꯇꯣ ꯍꯥꯟꯅ ꯌꯦꯡꯕꯤꯔꯣ, ꯑꯗꯨ ꯃꯈꯥ ꯋꯥꯔꯤ ꯑꯃꯨꯛ ꯂꯤꯔꯛꯑꯒꯦ꯫ ꯃꯥꯏ ꯃꯤꯜꯛꯇꯣ ꯑꯗꯨꯝ ꯇꯧꯔꯁꯦ ꯑꯗꯨꯗꯤ꯫ ꯃꯤꯒꯤ ꯃꯦꯅ꯭ꯌꯨꯁꯦ ꯃꯥꯅ ꯂꯥꯏꯔꯤꯛ ꯄꯥꯕꯅꯦꯅ ꯑꯩꯅ ꯂꯧꯒꯦ ꯍꯥꯏꯕ ꯌꯥꯗ꯭ꯔꯤꯁꯦ꯫ ꯁꯦ ꯑꯝꯇ ꯌꯦꯡꯖꯒꯦꯀꯣ꯫ ꯆꯤꯡꯈꯩ ꯑꯝꯇ ꯌꯦꯡꯖꯒꯦꯀꯣ ꯁꯦ꯫ ꯁꯤ ꯀꯩꯅꯣ, ꯁꯤ ꯀꯩꯅꯣ, ꯁꯤ ꯀꯩꯅꯣ? ꯍꯦꯄꯤ ꯚꯦꯂꯦꯟꯇꯥꯏꯟꯁ ꯗꯦ ꯍꯥꯏꯌꯣ ꯃꯃꯥꯗ꯫ ꯐ꯭ꯔꯦꯁꯔꯣ? ꯏꯝꯐꯥꯜ ꯍꯣꯇꯦꯜꯗꯒꯤ ꯗꯥꯏꯔꯦꯛ ꯌꯨꯝꯗ ꯁꯨꯃꯥꯏꯅ ꯂꯩꯔꯝꯕꯒꯤ ꯋꯥꯔꯤ ꯂꯩ꯫ ꯑꯩ ꯍꯣꯔꯦꯟ ꯐꯖꯅ ꯒ꯭ꯌꯥꯟ ꯇꯥꯅ ꯐꯝꯃꯒ ꯂꯤꯔꯛꯑꯒꯦ꯫ ꯍꯧꯖꯤꯛꯇꯤ ꯑꯆꯥꯄꯣꯠ ꯃꯌꯥꯝꯗꯣ ꯄꯥꯔꯁꯦꯜ ꯇꯧꯔꯒ ꯑꯣꯏꯅ ꯄꯣꯔꯛꯑꯦꯕꯀꯣ, ꯑꯗꯨ ꯆꯥꯊꯣꯛꯈꯤꯒꯦ꯫ ꯃꯔꯤ ꯃꯈꯥꯗꯨ ꯇꯥꯃꯤꯟꯅꯔꯁꯤ꯫ ꯑꯀꯠꯄꯤ, ꯑꯀꯠꯄꯤ, ꯑꯀꯠꯄꯤ꯫ ꯑꯀꯠꯄꯤ, ꯑꯀꯠꯄꯤ, ꯑꯀꯠꯄꯤ꯫ ꯑꯀꯠꯄꯤ, ꯑꯀꯠꯄꯤ, ꯑꯀꯠꯄꯤ꯫ ꯌꯦꯡꯉꯣ, ꯑꯁꯤ ꯀꯅꯥꯅꯣ? ꯑꯥꯗꯩꯁꯤ ꯀꯅꯥꯅꯣ? ꯑꯗꯨꯒ ꯏꯝꯐꯥꯜ ꯍꯣꯇꯦꯜꯗꯒꯤ ꯑꯩꯈꯣꯏꯁꯦ ꯗꯥꯏꯔꯦꯛ ꯆꯥꯗꯕꯤꯗ ꯍꯜꯂꯛꯑꯦ꯫ ꯀꯩꯒꯤ ꯍꯜꯂꯛꯏꯅꯣ ꯍꯥꯏꯔꯗꯤ ꯆꯤꯡꯈꯩꯉꯥꯟ, ꯉꯥꯏꯔꯥꯁꯤꯅ ꯚꯣꯃꯤꯠ ꯇꯧꯁꯜꯂꯛꯄꯅꯦꯕ꯫ ꯑꯗꯣ ꯑꯗꯨꯕꯨ ꯀꯩꯅꯣ, ꯔꯦꯁꯇꯨꯔꯥꯟ ꯃꯅꯨꯡꯗꯗꯤ ꯅꯠꯇꯦ, ꯃꯄꯥꯟꯒꯤ ꯂꯣꯟ ꯂꯩꯕ ꯃꯄꯥꯗꯣ ꯑꯗꯨꯋꯥꯏꯐꯥꯎ ꯌꯧꯔꯀꯥꯟꯗ ꯇꯧꯔꯛꯄꯅꯦꯕꯀꯣ꯫ ꯑꯗꯨꯗꯒꯤ ꯑꯩ ꯐꯤꯔꯣꯟ ꯀꯩꯀꯥꯁꯦ ꯂꯣꯏ ꯂꯣꯏꯔꯦ, ꯄꯨꯡꯂꯣꯏ꯫ ꯑꯩꯁꯦ ꯀꯃꯥꯏꯅ ꯇꯧꯗꯣꯏꯅꯣꯅ ꯑꯩꯅ ꯁꯥꯕ ꯃꯊꯥꯁꯦ ꯉꯥꯏꯍꯥꯛꯇꯪ ꯑꯗꯨꯗꯀꯣ꯫ ꯆꯤꯡꯂꯦꯝꯕꯤꯅꯁꯨ ꯐꯠ ꯂꯥꯎꯅ ꯎꯔꯝꯃꯗꯤ ꯃꯉꯣꯟꯗ ꯑꯩꯅ ꯍꯥꯏꯔ ꯌꯥꯗꯧꯗꯣ, ꯃꯥꯅꯁꯨ ꯎꯗꯕ꯫ ꯑꯗꯣ ꯐꯣꯟ ꯀꯩꯀꯥꯁꯨ ꯂꯣꯏ ꯑꯣꯕ ꯃꯔꯛꯇ ꯌꯥꯎꯕꯅꯤꯅ ꯐꯣꯟꯁꯨ ꯂꯧꯊꯣꯛꯄ ꯐꯔꯛ ꯇꯥꯕ꯫ ꯉꯥꯏꯍꯥꯛ ꯉꯥꯏꯔꯒ ꯐꯤꯔꯣꯟꯗ ꯆꯨꯞꯁꯟꯈꯤꯕ ꯉꯥꯏꯍꯥꯛ ꯉꯥꯏꯔꯦ ꯑꯩꯁꯦ, ꯑꯆꯣꯠꯄ ꯃꯌꯥꯝꯗꯣ꯫ ꯑꯗꯨꯒ ꯔꯨꯃꯥꯜ ꯇꯧꯔꯒ ꯇꯩꯊꯣꯛꯑꯦ꯫ ꯑꯗꯨꯒ ꯐꯣꯟ ꯇꯧꯔꯦ꯫ ꯑꯗꯨꯒ ꯃꯣꯏꯅ ꯑꯣꯔꯗꯔ ꯇꯧꯔꯣ, ꯑꯣꯔꯗꯔ ꯃꯌꯥꯝꯗꯣ ꯂꯣꯏꯅꯃꯛ ꯄꯥꯔꯁꯦꯜ ꯇꯧꯔꯣ ꯈꯣꯠꯂꯣꯅ ꯍꯥꯏꯔꯒ ꯑꯗꯨꯃꯥꯏꯅ ꯌꯨꯝꯗ ꯍꯜꯂꯛꯑꯦ꯫ ꯌꯥꯝ ꯅꯨꯡꯉꯥꯏꯅ ꯂꯣꯏꯔꯝꯕ ꯌꯥꯕꯅꯦ ꯅꯨꯃꯤꯠꯇꯣ꯫ ꯑꯗꯨꯕꯨ ꯑꯗꯨ ꯅꯈꯣꯏꯅ ꯂꯦꯁꯟ ꯑꯃ ꯂꯔꯟ ꯇꯧꯍꯧꯕ ꯍꯥꯏꯔꯗꯤꯀꯣ, ꯑꯉꯥꯡ ꯃꯆꯥ ꯌꯥꯎꯔꯗꯤ ꯉꯁꯥꯏꯒꯤ ꯔꯦꯁꯇꯨꯔꯥꯟꯒꯨꯝꯕꯁꯤꯗ ꯆꯪꯕꯁꯦ ꯈꯤꯇꯪ ꯅꯨꯡꯉꯥꯏꯇꯦꯕ꯫ ꯃꯈꯣꯏꯅ ꯂꯥꯡꯁꯤꯟꯕꯗꯣ ꯃꯤ ꯑꯇꯣꯞꯄꯒꯤ ꯃꯣꯏꯒꯤ ꯃꯣꯃꯦꯟꯠꯁꯤꯡꯗꯨꯁꯨ ꯑꯗꯨ ꯗꯤꯁꯇꯔꯕ ꯇꯧꯋꯤꯗꯅ꯫ ꯑꯗꯣ ꯑꯩ ꯈꯜꯂꯨꯗꯦꯕ ꯑꯗꯨꯃꯥꯏꯅ ꯇꯧꯅꯤ ꯍꯥꯏꯕꯁꯦ ꯀꯩꯁꯨꯀꯣ꯫ ꯑꯗꯨꯝ ꯑꯉꯥꯡꯈꯩꯗꯣ ꯑꯗꯨꯝ ꯐꯝꯃ ꯂꯩꯖꯅꯤꯅ ꯈꯜꯂꯦꯕ꯫ ꯑꯗꯨꯝ ꯐꯝꯃ ꯂꯩꯌꯨ ꯑꯗꯨꯝ ꯌꯥꯕ ꯉꯥꯛꯇꯅꯤꯅ ꯍꯧꯖꯤꯛꯁꯦ꯫ ꯑꯗꯣ ꯅꯨꯃꯤꯠꯇꯨꯗꯤ ꯌꯥꯗ꯭ꯔꯦ꯫ ꯑꯗꯨꯅ ꯑꯉꯥꯡ ꯌꯥꯎꯔꯒ ꯆꯠꯂꯒꯗꯤ ꯄꯥꯔꯛꯀꯨꯝꯕꯀꯣ, ꯑꯗꯨꯒꯨꯝꯕꯗ ꯑꯣꯏꯅ ꯆꯠꯂꯅꯤ꯫ ꯃꯊꯪꯗ ꯔꯦꯁꯇꯨꯔꯥꯟꯒꯨꯝꯕ, ꯑꯁꯤꯒꯨꯝꯕꯗ, ꯍꯣꯇꯦꯜꯒꯨꯝꯕꯗ ꯆꯪꯉꯛꯄꯁꯦ, ꯃꯣꯏꯒꯤ ꯃꯨꯠꯁꯦ ꯑꯩꯈꯣꯏꯅ ꯇꯝꯕ ꯉꯝꯗꯕꯅꯤꯅ ꯌꯥꯗꯦꯕ꯫ ꯃꯁꯤꯅꯤ ꯑꯩꯈꯣꯏ ꯉꯁꯤꯒꯤ ꯚꯦꯂꯦꯟꯇꯥꯏꯟꯁꯀꯤ ꯋꯥꯔꯤ꯫ ꯃꯌꯥꯝꯒꯤꯁꯨ ꯀꯃꯥꯏꯅ ꯇꯧꯔ ꯁ꯭ꯄꯦꯟ ꯇꯧꯈꯤ, ꯑꯗꯣꯝꯅ ꯈꯜꯂꯨꯕ, ꯄ꯭ꯂꯥꯟ ꯇꯧꯔꯨꯕ ꯃꯌꯥꯝꯗꯣ ꯂꯣꯏ ꯁꯛꯁꯦꯁ ꯑꯣꯏꯈꯤꯕ꯭ꯔꯥ? ꯁꯣꯏꯗꯅ ꯍꯥꯏꯕꯤꯔꯝꯃꯣ꯫ ꯑꯗꯨꯒ ꯃꯌꯥꯝ ꯁꯦꯌꯔ ꯇꯧꯃꯤꯟꯅꯁꯤ꯫ ꯑꯗꯣꯝꯅ ꯀꯃꯦꯟ ꯊꯥꯔꯛꯄ ꯌꯥꯝ ꯅꯨꯡꯉꯥꯏ꯫ ꯑꯗꯣ ꯑꯩꯈꯣꯏ ꯚꯤꯗꯤꯑꯣ, ꯑꯩꯈꯣꯏꯒꯤ ꯆꯦꯅꯦꯜꯁꯤꯗ ꯁꯕꯁꯀ꯭ꯔꯥꯏꯕ ꯇꯧꯗ꯭ꯔꯤꯕ ꯑꯣꯏꯔꯒꯗꯤ ꯁꯣꯏꯗꯅ ꯁꯕꯁꯀ꯭ꯔꯥꯏꯕ ꯇꯧꯁꯟꯕꯤꯔꯝꯃꯣ꯫ ꯃꯌꯥꯝꯅ ꯁꯕꯁꯀ꯭ꯔꯥꯏꯕ ꯇꯧꯁꯟꯕꯤꯕꯗ ꯑꯩꯈꯣꯏꯗ ꯌꯥꯝ ꯍꯔꯥꯎꯋꯦ, ꯅꯨꯡꯉꯥꯏꯕ ꯐꯥꯎꯋꯦ꯫ ꯑꯩꯈꯣꯏꯒꯤ ꯁꯕꯁꯀ꯭ꯔꯥꯏꯕꯔ ꯁꯨꯝ ꯍꯦꯟꯒꯠꯂꯛꯄꯁꯦ ꯑꯩꯈꯣꯏꯁꯨ ꯅꯨꯡꯉꯥꯏ꯫ ꯑꯗꯣ ꯃꯌꯥꯝꯅ ꯁꯕꯁꯀ꯭ꯔꯥꯏꯕ ꯇꯧꯕꯤꯔꯣ, ꯑꯗꯨꯒ ꯑꯗꯣꯝꯒꯤ ꯏꯃꯥꯟꯅꯕꯁꯤꯡꯗꯁꯨ ꯁꯦꯌꯔ ꯁꯣꯏꯗꯅ ꯇꯧꯕꯤꯔꯣ꯫ ꯉꯁꯤꯒꯤꯗꯤ ꯕꯥꯏ ꯕꯥꯏ, ꯅꯤꯡꯉꯥꯏ ꯍꯧꯔꯦ꯫ ꯇꯣ, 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 ꯅꯤꯡꯉꯥꯏ ꯍꯧꯔꯦ꯫ ꯇꯣ, ꯕꯥꯏ ꯕꯥꯏ꯫